ꯑꯩꯈꯣꯏꯒꯤ ꯃꯦꯅꯤꯐꯦꯁꯇꯦꯁꯟꯒꯤ ꯚꯤꯗꯤꯑꯣꯁ ꯑꯃ ꯑꯩ ꯁꯦꯌꯔ ꯇꯧꯔꯛꯀꯦꯀꯣ꯫ ꯍꯥꯏꯗꯤ ꯚꯤꯗꯤꯑꯣꯁꯦ ꯈꯤꯇꯪ ꯂꯠꯂꯦ ꯍꯟꯗꯛꯇꯤ, ꯍꯥꯏꯗꯤ ꯑꯌꯨꯛꯀꯤ ꯈꯤꯇꯪ ꯍꯥꯞꯄꯒ ꯅꯨꯡꯊꯤꯟꯒꯤ ꯅꯨꯡꯗꯥꯡꯒꯤ ꯑꯩ ꯍꯥꯞꯄ ꯉꯝꯗ꯭ꯔꯦꯀꯣ꯫ ꯑꯗꯣ ꯉꯁꯤꯒꯤ ꯃꯦꯅꯤꯐꯦꯁꯇꯦꯁꯟꯒꯤꯁꯦ 22 ꯗꯦꯖ ꯆꯦꯂꯦꯟꯖ ꯇꯧꯁꯦꯀꯣ꯫ 22 ꯗꯦꯖ ꯍꯥꯏꯔꯒꯗꯤ ꯋꯥꯇꯔ ꯃꯦꯅꯤꯐꯦꯁꯇꯦꯁꯟꯅꯤ꯫ ꯅꯍꯥꯟꯈꯩ ꯋꯥꯇꯔ ꯃꯦꯅꯤꯐꯦꯁꯇꯦꯁꯟ ꯇꯧꯕ ꯈꯣꯠꯄ ꯃꯇꯝꯗ ꯑꯃꯨꯛꯈꯛꯇꯪ ꯇꯧꯔ ꯇꯧꯕꯅꯤꯅꯀꯣ꯫ ꯁꯤꯁꯦ ꯍꯥꯏꯗꯤ 22 ꯗꯦꯖ ꯀꯟꯇꯤꯅ꯭ꯌꯨ ꯇꯧꯁꯦꯀꯣ꯫ 22 ꯗꯦꯖꯁꯤꯗ ꯑꯩꯅ ꯍꯧꯖꯤꯛ ꯈ꯭ꯋꯥꯏꯗꯒꯤ ꯗꯔꯀꯥꯔ ꯑꯣꯏꯔꯤꯕ ꯄꯣꯠꯇꯣ ꯑꯗꯨꯗꯣ ꯃꯦꯅꯤꯐꯦꯁ ꯇꯧꯁꯦꯕ꯫ ꯍꯥꯏꯗꯤ ꯃꯤ ꯃꯤꯒꯤ ꯀꯩꯅꯣꯁꯦ, ꯀꯩꯅꯣ ꯑꯅꯤꯡꯕꯁꯦ ꯂꯣꯏꯅ ꯇꯣꯉꯥꯟ ꯇꯣꯉꯥꯜꯂꯤꯅꯀꯣ꯫ ꯄꯩꯁꯥꯒꯤ ꯑꯣꯏꯕ ꯌꯥꯏ, ꯔꯤꯂꯦꯁꯟꯁꯤꯞ ꯑꯣꯏꯕ ꯌꯥꯏ, ꯅꯠꯇ꯭ꯔꯒ ꯊꯕꯛꯀꯤ, ꯑꯦꯛꯖꯥꯝꯒꯤ, ꯀꯔꯤꯒꯤ, ꯁꯤꯒꯨꯝꯕ ꯃꯌꯥꯝꯁꯦ ꯑꯗꯨꯃꯥꯏꯅ ꯃꯌꯥꯝ ꯑꯃ ꯂꯩꯕꯅꯤꯅꯀꯣ꯫ ꯑꯗꯨꯒꯤ ꯃꯇꯨꯡ ꯏꯟꯅ ꯍꯥꯏꯗꯤ ꯀꯃꯥꯏ ꯀꯃꯥꯏꯅ ꯇꯧꯒꯗꯒꯦ ꯑꯗꯨꯗꯣ ꯍꯥꯏꯔꯛꯀꯦꯀꯣ꯫ ꯑꯗꯣ ꯇꯧꯕꯗꯤ ꯑꯃꯈꯛꯇꯪ ꯇꯧꯕꯤꯌꯣꯀꯣ꯫ ꯑꯩꯅ ꯁꯤꯗ ꯆꯦꯗꯅ ꯑꯍꯨꯝ ꯂꯧꯔꯒ ꯊꯝꯃꯦꯀꯣ꯫ ꯑꯍꯨꯝ ꯂꯧꯔ ꯊꯝꯃꯦ ꯍꯥꯏꯔꯒꯗꯤ ꯍꯥꯏꯗꯤ ꯃꯈꯜ ꯃꯈꯜ ꯑꯗꯨꯃꯥꯏꯅ ꯇꯧꯔꯣꯀꯣ꯫ ꯑꯃꯈꯛꯇꯪ ꯑꯣꯏꯅ ꯇꯧꯀꯣ꯫ ꯍꯥꯏꯗꯤ ꯑꯍꯨꯝꯃꯛ ꯇꯧ ꯌꯥꯕ꯭ꯔꯥ ꯍꯥꯏꯕꯒꯤ ꯑꯗꯨꯒꯤ ꯀꯣꯏꯁꯟ ꯍꯪꯉꯛꯀꯅꯨꯀꯣ ꯍꯧꯖꯤꯛꯀꯤ ꯑꯣꯏꯅ ꯍꯥꯏꯔꯒꯗꯤꯀꯣ꯫ ꯑꯍꯨꯝꯃꯛ ꯇꯧꯒꯅꯨ, ꯑꯃꯈꯛꯇꯪ ꯍꯥꯟꯅ ꯇꯧꯀꯣ꯫ ꯑꯗꯣ ꯁꯤꯗ ꯁꯨꯝ ꯑꯩꯅ ꯑꯍꯨꯝ ꯊꯣꯛꯅ ꯏꯕ ꯋꯥꯅꯦꯕ ꯁꯤꯗ꯫ ꯑꯗꯣ ꯑꯃꯈꯛꯇꯪ ꯑꯣꯏꯅ ꯁꯤꯖꯤꯟꯅꯕꯤꯒꯗꯕꯀꯣ꯫ ꯁꯝꯅ ꯍꯥꯏꯔꯕꯗ ꯔꯤꯂꯦꯁꯟꯁꯤꯞ ꯍꯥꯏꯔꯁꯨ ꯔꯤꯂꯦꯁꯟꯁꯤꯞ ꯔꯦꯗ ꯀꯂꯔ ꯑꯗꯨꯝ ꯁꯤꯖꯤꯟꯅꯧ ꯍꯥꯏꯅ ꯑꯩꯅꯀꯣ, ꯔꯤꯂꯦꯁꯟꯁꯤꯞꯀꯤ ꯃꯦꯅꯤꯐꯦꯁꯇꯦꯁꯟ ꯇꯧꯕ ꯃꯇꯝꯗ꯫ ꯑꯗꯨꯒ ꯒ꯭ꯔꯤꯟꯁꯤꯅ ꯄꯩꯁꯥꯒꯤ ꯑꯣꯏꯅ ꯂꯩꯔꯦꯅꯀꯣ꯫ ꯑꯗꯨꯒ ꯕ꯭ꯂꯨꯁꯤꯅ ꯑꯦꯛꯖꯥꯝꯅꯤ ꯈꯪꯗꯦ, ꯍꯦꯜꯊꯅꯤ ꯈꯪꯗꯦ, ꯅꯠꯇ꯭ꯔꯒ ꯑꯩꯈꯣꯏꯒꯤ ꯖꯣꯕꯀꯤ ꯀꯩꯒꯤꯅꯤ ꯈꯪꯗꯦ, ꯑꯗꯨꯃꯥꯏꯅ ꯇꯧꯕꯅ ꯍꯥꯏꯗꯤ ꯕ꯭ꯂꯨꯒꯨꯝꯕ ꯁꯤꯖꯤꯟꯅꯕꯤꯌꯣꯕꯀꯣ꯫ ꯑꯗꯣ ꯁꯤꯗ ꯂꯩꯔꯦꯅꯀꯣ, ꯑꯩꯈꯣꯏꯅ ꯁꯤꯒꯤ ꯑꯍꯨꯝꯁꯦ ꯍꯥꯏꯇꯥꯔꯦꯀꯣ, ꯍꯥꯏꯗꯤ ꯀꯂꯔꯒꯤ ꯀꯩꯅꯣꯁꯨ ꯍꯥꯏꯐꯦꯠ ꯍꯥꯏꯔꯦꯅꯀꯣ, ꯔꯤꯂꯦꯁꯟꯁꯤꯞ ꯔꯦꯗ, ꯃꯅꯤꯒꯤ ꯑꯣꯏꯅ ꯒ꯭ꯔꯤꯟ, ꯑꯗꯨꯒ ꯀꯩꯅꯣꯁꯤꯅꯀꯣ, ꯍꯥꯏꯗꯤ ꯕ꯭ꯂꯨ ꯑꯣꯏꯅ ꯑꯣꯏꯔꯦꯅꯀꯣ꯫ ꯑꯗꯣ 22 ꯗꯦꯖꯀꯤ ꯋꯥꯇꯔ ꯃꯦꯅꯤꯐꯦꯁꯇꯦꯁꯟ ꯆꯦꯂꯦꯟꯖ ꯍꯥꯏꯅ ꯍꯥꯏꯔꯁꯤꯅꯦꯀꯣ ꯁꯤꯗꯀꯣ꯫ ꯑꯩꯅ ꯏꯔꯤꯁꯤ ꯁꯤꯗ ꯀꯩꯝ ꯅꯠꯇꯦꯀꯣ, ꯍꯥꯏꯗꯤ "Thank you universe, I am earning rupees 1 lakh per month" ꯍꯥꯏꯅ ꯍꯥꯏꯔꯦꯀꯣ꯫ "Thank you universe, ꯑꯩ ꯊꯥ ꯑꯃꯗ ꯂꯨꯄꯥ ꯂꯥꯈ 1 ꯇꯥꯟꯕ ꯉꯝꯃꯦ꯫ Thank you universe, ꯑꯩ ꯀꯩꯅꯣ, ꯊꯥ ꯑꯃꯗ 50,000 ꯇꯥꯟꯕ ꯉꯝꯃꯦ, 20," ꯑꯩꯅ ꯉꯝꯒꯗꯕ ꯃꯑꯣꯡꯗꯣꯀꯣ꯫ ꯑꯗꯣ ꯄꯦꯄꯔꯁꯦ ꯑꯩꯔꯣꯝꯗ ꯐꯣꯜ ꯇꯧꯁꯟꯁꯦꯕ ꯁꯨꯃꯥꯏꯅꯀꯣ, ꯅꯨꯡꯗꯥꯡꯒꯨꯝꯕ ꯇꯧꯕꯤꯁꯤꯀꯣ ꯁꯤꯁꯦ꯫ ꯁꯄꯣꯁ ꯉꯁꯤꯗꯒꯤ ꯑꯗꯨꯝ ꯍꯧꯔꯦ ꯍꯥꯏꯅ ꯈꯜꯂꯁꯦꯕꯀꯣ꯫ ꯉꯁꯤꯗꯤ ꯄꯦꯄꯔꯁꯦ ꯑꯩꯔꯣꯝꯗ ꯐꯣꯜ ꯑꯅꯤꯔꯛ ꯇꯧꯒꯦꯔꯥ, ꯑꯃꯨꯛꯇꯪ ꯇꯧꯒꯦꯔꯥ, ꯑꯩ ꯑꯄꯥꯝꯕꯅꯤꯀꯣ꯫ ꯁꯤ ꯄꯦꯄꯔꯁꯤꯒꯤ ꯃꯊꯛꯁꯤꯗ ꯑꯩ ꯏꯁꯤꯡꯒꯤ ꯕꯣꯇꯜꯅꯤ ꯈꯪꯗꯦ, ꯅꯠꯇ꯭ꯔꯒ ꯏꯁꯤꯡꯒꯤ ꯒ꯭ꯂꯥꯁꯅꯤ ꯈꯪꯗꯦ, ꯑꯃ ꯊꯝꯕꯤꯔꯣ, ꯃꯈꯨꯝ ꯀꯨꯞꯁꯤꯜꯂꯣꯀꯣ, ꯍꯥꯏꯗꯤ ꯐꯠꯇꯥꯎꯗꯤ ꯇꯥꯗꯅꯕ ꯈꯣꯠꯇꯅꯕ꯫ ꯑꯗꯨꯒ ꯁꯤꯒꯤ ꯏꯁꯤꯡꯁꯦ, ꯍꯥꯏꯗꯤ ꯁꯤ ꯏꯁꯤꯡꯁꯦ ꯄꯥꯏꯔꯒ ꯑꯩꯅ ꯍꯧꯖꯤꯛ ꯍꯧꯖꯤꯛ ꯈꯜꯂꯤꯕ ꯄꯣꯠꯇꯣ, ꯑꯩꯅ ꯅꯤꯡꯉꯤꯕ ꯄꯣꯠꯇꯣ, ꯍꯥꯏꯗꯤ ꯐꯪꯉꯦ, ꯂꯥꯛꯑꯦ ꯍꯥꯏꯕꯒꯤ ꯑꯗꯨꯗꯣ ꯚꯤꯖꯨꯋꯦꯂꯥꯏꯁ ꯇꯧꯀꯣ꯫ ꯍꯥꯏꯗꯤ ꯃꯤꯠꯇ ꯁꯨꯝ, ꯍꯥꯏꯗꯤ ꯀꯩꯅꯣ ꯇꯧꯕꯗꯣ, ꯋꯥꯈꯜ ꯁꯥꯒꯠꯄꯗꯣ, ꯍꯥꯏꯗꯤ ꯊꯕꯛ ꯑꯃ ꯆꯠꯂꯦ, ꯅꯠꯇ꯭ꯔꯒ ꯁꯤꯒꯤ ꯄꯩꯁꯥꯁꯦ ꯂꯥꯛꯑꯦ, ꯑꯩ ꯊꯥ ꯑꯃꯗ ꯑꯦꯀꯥꯎꯟꯗ ꯀꯔꯤꯗ ꯑꯗꯨꯃꯥꯏꯅꯒꯨꯝꯕ ꯆꯪꯉꯛꯑꯦꯅꯀꯣ꯫ ꯑꯗꯨꯒ ꯁꯤꯒꯤ ꯏꯁꯤꯡꯁꯦ ꯅꯦꯛꯁ ꯗꯦ ꯊꯛꯄꯤꯕ ꯑꯗꯨꯃꯥꯏꯅ ꯇꯧꯔꯒꯀꯣ꯫ ꯑꯗꯣ ꯁꯤꯒꯤ ꯑꯗꯨꯝ ꯁꯤꯌꯔ ꯇꯧꯕꯤꯌꯨꯀꯣ, ꯍꯥꯏꯗꯤ ꯚꯤꯗꯤꯑꯣꯁꯦ ꯏꯟꯁꯇꯥꯒ꯭ꯔꯥꯝꯗ ꯀꯩꯗ ꯍꯥꯞꯄꯛꯀꯦ ꯃꯆꯦꯠ, ꯍꯥꯏꯗꯤ ꯀ꯭ꯂꯤꯞ ꯃꯆꯥ ꯑꯃ꯫ ꯑꯗꯨꯗꯤ ꯑꯗꯨꯝ ꯍꯥꯏꯗꯤ ꯃꯌꯥꯝꯗ ꯁꯤꯌꯔ ꯇꯧꯕ ꯃꯇꯝꯗ ꯂꯩꯀꯣ, ꯍꯥꯏꯗꯤ ꯁꯤꯌꯔ ꯇꯧꯕ ꯃꯇꯝꯗ ꯋꯥꯈꯜꯁꯦ ꯈꯜꯂꯣ, ꯑꯐꯕ ꯀꯩꯅꯣ ꯇꯧꯔꯒ, ꯍꯥꯏꯗꯤ ꯑꯩꯉꯣꯟꯗ ꯂꯥꯛꯀꯅꯤꯀꯣ ꯍꯥꯏꯕꯒꯤ ꯑꯗꯨꯃꯥꯏꯅ ꯇꯧꯔꯒꯀꯣ, ꯑꯗꯨꯒꯤ ꯏꯟꯇꯦꯟꯁꯟ ꯑꯃꯒ ꯂꯣꯏꯅꯅꯀꯣ, ꯍꯥꯏꯗꯤ ꯇꯧꯕ ꯉꯝꯗ꯭ꯔꯒꯁꯨ ꯑꯗꯨꯃꯥꯏꯅꯒꯨꯝꯕ ꯍꯥꯏꯗꯤ ꯑꯐꯔꯃꯦꯁꯟ ꯌꯦꯁ ꯅꯠꯇ꯭ꯔꯒ ꯍꯥꯏꯗꯤ ꯀꯩꯅꯣ ꯇꯧꯔꯒ, ꯑꯗꯨꯃꯥꯏꯅ ꯏꯕꯤꯔꯦꯅꯀꯣ, ꯍꯥꯏꯗꯤ ꯀꯃꯦꯟꯇ ꯀꯩꯗ, ꯑꯗꯨꯒ ꯁꯤꯌꯔꯒꯨꯝꯕ ꯀꯩꯒꯨꯝꯕ ꯑꯗꯨꯃꯥꯏꯅ ꯇꯧꯔꯁꯨ ꯌꯥꯏꯀꯣ꯫ ꯑꯗꯣ ꯁꯤꯃ ꯂꯩꯔꯦꯀꯣ꯫ ꯑꯗꯣ ꯆꯞ ꯃꯥꯟꯅꯅ ꯑꯇꯩꯁꯨ ꯍꯥꯏꯇꯥꯔꯦꯀꯣ, ꯑꯦꯛꯖꯥꯝꯒꯤ ꯍꯥꯏꯔꯁꯤꯅꯦꯀꯣ, ꯑꯦꯛꯖꯥꯝꯗꯁꯨ ꯂꯩꯅꯀꯣ, 22 ꯗꯦꯖꯁꯦ ꯍꯥꯏꯗꯤ ꯀꯥꯎꯒꯅꯨꯀꯣ, ꯍꯥꯏꯗꯤ ꯀꯥꯎꯋꯦꯅ ꯍꯥꯏꯔꯛꯄ ꯌꯥꯎꯒꯅꯤꯀꯣ꯫ ꯀꯩꯅꯣꯝꯃ ꯇꯧꯕ ꯃꯇꯝꯗꯀꯣ, ꯍꯥꯏꯗꯤ 21 ꯗꯦꯖꯁꯦ ꯍꯦꯕꯤꯠ ꯑꯃ ꯀ꯭ꯔꯤꯌꯦꯠ ꯇꯧꯕ ꯃꯇꯝꯗ, ꯅꯨꯃꯤꯠ 21ꯅꯤꯁꯦꯀꯣ, ꯃꯦꯗꯤꯇꯦꯁꯟ ꯇꯧꯕ ꯃꯇꯝꯗ ꯑꯣꯏꯔꯣ, ꯀꯩꯅꯣꯝꯃ ꯃꯦꯅꯤꯐꯦꯁꯇꯦꯁꯟ ꯇꯧꯕ ꯃꯇꯝꯗ ꯑꯣꯏꯔꯣꯀꯣ꯫ ꯑꯗꯣ ꯁꯤꯗꯁꯨ ꯂꯩꯔꯝꯒꯅꯤ, "Thank you universe, I have clear my exam with desire mark" ꯀꯣ, ꯍꯥꯏꯗꯤ ꯑꯩꯅ ꯄꯥꯝꯃꯤꯕ ꯃꯥꯔꯛꯁ ꯀꯩꯀꯥ ꯑꯉꯥꯡꯉꯩ ꯄꯩꯈꯥ ꯈꯔ ꯊꯥꯕ ꯈꯣꯠꯄ ꯑꯣꯏꯇꯥꯔꯒꯗꯤ ꯁꯤꯁꯨ ꯍꯧꯁꯦꯕ ꯑꯗꯨꯝ ꯁꯤꯁꯦꯀꯣ, ꯅꯨꯡꯗꯥꯡꯁꯦ ꯊꯝꯕꯤꯔꯝꯃꯅꯤꯀꯣ, ꯍꯥꯏꯗꯤ ꯋꯥꯈꯜꯁꯦ, ꯑꯗꯨꯒ ꯃꯊꯪꯒꯤ ꯅꯣꯡꯉꯥꯜꯂꯒ ꯏꯁꯤꯡꯗꯣ ꯊꯛꯄ ꯃꯇꯝꯗ ꯏꯁꯤꯡꯁꯦ ꯍꯥꯏꯗꯤ ꯊꯛꯏ ꯈꯨꯗꯤꯡꯒꯤꯀꯣ, ꯍꯥꯏꯗꯤ ꯋꯥꯈꯜꯁꯦ ꯍꯥꯏꯗꯤ ꯐꯪꯉꯦ, ꯂꯥꯛꯑꯦ, ꯑꯩ ꯍꯧꯖꯤꯛ ꯇꯧꯔꯦ ꯍꯥꯏꯕꯒꯤ ꯑꯗꯨꯃꯥꯏꯅ ꯇꯧꯔꯒ ꯈꯟꯕꯤꯕꯀꯣ, ꯁꯤ ꯄꯣꯖꯤꯇꯤꯚ ꯑꯣꯏꯅ ꯈꯟꯕ꯫ ꯑꯗꯨꯒ ꯑꯃ ꯂꯩꯅꯀꯣ, ꯁꯤꯗ ꯑꯅꯤ ꯁꯨꯈ꯭ꯔꯦꯀꯣ ꯑꯩꯅ ꯁꯨꯝ ꯁꯦꯝꯃꯛꯏꯁꯦꯀꯣ꯫ ꯑꯗꯨꯒ ꯂꯥꯁꯀꯤ ꯑꯃꯁꯨ ꯂꯩꯔꯤꯀꯣ꯫ ꯑꯗꯨꯒ ꯑꯃꯅ ꯁꯤ ꯂꯩꯅꯀꯣ, ꯔꯤꯂꯦꯁꯟꯁꯤꯞꯀꯤ ꯍꯥꯏꯔꯦꯀꯣ꯫ ꯔꯤꯂꯦꯁꯟꯁꯤꯞꯀꯤꯗ, "Thank you universe, ꯑꯩꯒ ꯑꯩꯒꯤ ꯄꯥꯔꯠꯅꯔꯒ ꯔꯤꯂꯦꯁꯟꯁꯤꯞ ꯌꯥꯝ ꯅꯨꯡꯁꯤ ꯆꯥꯟꯅꯅ ꯂꯩꯔꯦ", ꯍꯥꯏꯗꯤ ꯄꯥꯔꯠꯅꯔ ꯈꯛꯇꯪꯒꯤ ꯋꯥꯁꯨ ꯅꯠꯇꯕ, ꯏꯃꯨꯡ ꯃꯅꯨꯡ ꯍꯥꯏꯅ ꯍꯥꯏꯔꯁꯤꯅꯦꯀꯣ꯫ ꯏꯃꯨꯡ ꯃꯅꯨꯡ, ꯑꯩꯒꯤ ꯑꯉꯥꯡ ꯑꯣꯏꯔꯣ, ꯑꯩꯒꯤ ꯀꯩꯅꯣ ꯍꯥꯏꯔꯁꯤꯅꯦꯀꯣ, ꯁꯨꯝ ꯐꯦꯃꯤꯂꯤ ꯃꯦꯝꯕꯔꯁꯇꯁꯨ ꯁꯨꯝ ꯅꯨꯡꯉꯥꯏꯇꯕ ꯈꯣꯠꯇꯕ ꯌꯥꯎꯋꯦ ꯈꯣꯠꯂꯦ ꯍꯪꯉꯛꯄ ꯑꯗꯨꯝ ꯌꯥꯎꯋꯦꯕꯀꯣ꯫ ꯑꯗꯨꯅ ꯍꯥꯏꯗꯤ ꯑꯩꯒꯤ ꯏꯃꯨꯡ ꯃꯅꯨꯡꯒꯤ ꯍꯥꯏꯗꯤ ꯃꯔꯤ ꯌꯥꯝꯅ ꯐꯔꯦ, ꯑꯩ ꯏꯃꯥ ꯏꯆꯥꯒꯤ ꯑꯣꯏꯔꯣ, ꯑꯃꯒꯤ ꯑꯣꯏꯔꯣꯀꯣ, ꯍꯥꯏꯗꯤ ꯑꯩꯈꯣꯏ ꯃꯥꯗꯔ ꯏꯟ ꯂꯣ ꯅꯠꯇ꯭ꯔꯒ ꯍꯥꯏꯗꯤ ꯗꯣꯇꯔ ꯏꯟ ꯂꯣꯒꯨꯝꯕ ꯑꯗꯨꯃꯥꯏꯅ ꯇꯧꯔꯒ ꯑꯗꯨꯝ, ꯑꯗꯨ ꯁꯤꯁꯨ ꯆꯞ ꯃꯥꯟꯅꯅ ꯑꯗꯨꯝ ꯏꯁꯤꯡꯁꯦ ꯊꯝꯕꯤꯔꯦꯅꯀꯣ꯫ ꯑꯗꯣ ꯁꯤꯒꯤ ꯆꯦꯁꯦ ꯑꯃꯨꯛ ꯁꯤꯟꯒꯗ꯭ꯔꯥ ꯍꯪꯉꯛꯀꯅꯤꯀꯣ, ꯁꯤꯜꯂꯣꯏꯀꯣ, ꯑꯗꯨꯝ ꯂꯩꯁꯅꯨ꯫ ꯉꯁꯥꯏꯒꯤ ꯑꯩꯅ ꯍꯥꯏꯁꯦꯀꯣ, ꯍꯥꯏꯗꯤ 22 ꯗꯦꯖꯅꯤꯀꯣ ꯑꯩꯅ ꯆꯦꯂꯦꯟꯖ ꯇꯧꯔꯤꯗꯣ꯫ ꯑꯗꯣ ꯉꯁꯥꯏꯒꯤ ꯑꯩꯅ ꯃꯃꯥꯡꯗ ꯍꯥꯏꯈꯤꯕꯗꯨꯅ ꯍꯥꯏꯗꯤ ꯀꯩꯅꯣꯝꯃ ꯍꯦꯕꯤꯠ ꯑꯃ ꯀ꯭ꯔꯤꯌꯦꯠ ꯇꯧꯕꯗ 21 ꯗꯦꯖꯅꯦꯕ꯫ ꯑꯗꯣ ꯑꯩꯅ ꯅꯨꯃꯤꯠ 22ꯅꯤꯅ ꯍꯥꯏꯀꯣ ꯁꯤꯗꯀꯣ꯫ ꯅꯨꯃꯤꯠ 22ꯅꯤꯁꯦ ꯍꯥꯏꯇꯥꯔꯦꯀꯣ, ꯋꯥꯈꯜꯁꯦ ꯄꯣꯖꯤꯇꯤꯚ ꯑꯣꯏꯅ ꯈꯜꯂꯒꯀꯣ, ꯁꯤꯁꯦ ꯑꯗꯨꯝ ꯇꯧꯁꯦꯕ ꯅꯨꯡꯇꯤꯒꯤꯀꯣ꯫ ꯁꯤꯁꯦ ꯇꯧꯕꯤꯔꯣ, ꯑꯗꯨꯒ ꯀꯩꯅꯣ ꯇꯧꯕꯤꯔꯣꯀꯣ ꯃꯌꯥꯝ, ꯍꯥꯏꯗꯤ ꯊꯨꯅ ꯐꯪꯕꯁꯨ ꯑꯣꯏꯁꯅꯨꯀꯣ, ꯑꯩꯅ ꯈꯜꯂꯤꯕ, ꯑꯩꯅ ꯅꯤꯡꯉꯤꯕ ꯈꯣꯠꯂꯤꯕ ꯃꯌꯥꯝꯁꯦꯀꯣ꯫ ꯋꯥꯈꯜꯁꯦ ꯈꯤꯇꯪ ꯍꯥꯏꯗꯤꯀꯣ, ꯄꯣꯖꯤꯇꯤꯚꯤꯇꯤꯗ ꯂꯥꯛꯅꯕꯒꯤꯗꯃꯛꯇꯅꯤꯀꯣ ꯑꯩꯒꯤ ꯍꯣꯠꯅꯕ ꯈꯣꯠꯄ ꯑꯗꯨꯝꯕ ꯃꯌꯥꯝꯗꯨꯒ, ꯄ꯭ꯂꯁ ꯑꯩꯅ ꯅꯤꯡꯉꯤꯕ, ꯑꯩꯅ ꯈꯟꯖꯔꯤꯕ, ꯍꯥꯏꯗꯤ ꯑꯩ ꯁꯤ ꯇꯧꯔꯤꯁꯦ ꯑꯃꯒ ꯊꯥꯖꯕ ꯑꯃꯒ ꯂꯣꯏꯅꯅ ꯇꯧꯗꯣꯏꯅꯦ ꯑꯩꯈꯣꯏꯅ ꯇꯧꯕ ꯃꯇꯝꯗꯀꯣ꯫ ꯁꯤꯁꯨ ꯇꯧꯕꯤꯔꯣ ꯃꯌꯥꯝꯀꯣ꯫ ꯑꯗꯨꯒ ꯃꯈꯥ ꯇꯥꯕ ꯚꯤꯗꯤꯑꯣꯁꯨ ꯑꯃꯨꯛ ꯀꯣꯟꯅ ꯌꯦꯡꯃꯤꯟꯅꯔꯁꯦ꯫ Thank you.